ꯗꯤꯖꯥꯏꯟꯗꯣ ꯈꯪꯕ꯭ꯔꯥ ꯄꯣꯠꯅꯦ ꯃꯍꯥꯎ ꯋꯥꯎ ꯃꯌꯥꯝ ꯑꯩ ꯚꯤꯗꯤꯑꯣ ꯌꯦꯡꯕꯤꯔꯤꯕ ꯈꯨꯗꯤꯡꯃꯛ ꯊꯥꯒꯠꯆꯔꯤ ꯃꯌꯥꯝ ꯅꯍꯥꯟꯈꯩ ꯑꯩꯅ ꯄꯣꯛ ꯆꯥꯕ ꯕꯤꯐ ꯆꯥꯕ ꯃꯌꯥꯝꯗꯣ ꯑꯗꯨꯒꯤ ꯁꯥꯎꯕ ꯃꯌꯥꯝꯗꯣ ꯉꯁꯤꯗꯤ ꯎꯠꯇꯤ ꯍꯋꯥꯏ ꯊꯔꯥꯛ ꯎꯠꯇꯤ ꯑꯁꯪꯕꯗꯣ ꯑꯗꯨ ꯊꯣꯡꯉꯦ ꯑꯗꯩꯗꯤ ꯌꯣꯡꯆꯥꯛ ꯁꯤꯡꯖꯨꯅꯦ ꯑꯗꯩꯗꯤ ꯉꯥ ꯄꯨꯔꯥ ꯁ꯭ꯇꯤꯝ ꯇꯧꯊꯣꯛꯑꯦ ꯑꯗꯨꯒ ꯕꯣꯔꯥꯅꯦ ꯃꯌꯥꯝ ꯑꯗꯣ ꯃꯌꯥꯝꯁꯤꯁꯦ ꯃꯌꯥꯝꯒꯤꯗꯃꯛꯇꯅꯦ ꯑꯩꯅ ꯁꯦꯝꯃꯒ ꯆꯥꯖꯔꯛꯑꯒꯦ ꯑꯗꯣ ꯆꯥꯕ ꯍꯧꯔꯒꯦ ꯉꯥꯁꯦ ꯁꯨꯃꯥꯏꯅꯒ ꯀꯤꯔꯤ ꯄꯣꯠꯅꯦ ꯃꯁꯛ ꯌꯥꯝ ꯐꯖꯕꯅꯦ ꯁ꯭ꯇꯤꯝ ꯇꯧꯕꯁꯦ ꯄꯨꯛꯁꯦ ꯒ꯭ꯔꯣꯡ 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 ꯈꯣꯡꯉꯦ ꯃꯌꯥꯝ ꯆꯥꯕ ꯍꯧꯔ ꯉꯥ ꯃꯍꯥꯎ ꯍꯥꯟꯅ ꯌꯦꯡꯁꯦ ꯉꯁꯤꯒꯤꯗꯤ ꯉꯥ ꯃꯍꯥꯎ ꯋꯥꯎ ꯍꯥꯎꯔꯦ 우띠세 하와이 닭 우띠네 우띠 잡에 코피엔지기가 하와해요 용삭 승수제 많이 떠봐 Steam the best. Thumna hawaii. Uti hawaii. Wow. Tahu ya. 성공 hapana. Lâu mà phun bora. Wow. Thơm mềm.
ꯃꯌꯥꯝ ꯉꯁꯤꯗꯤ ꯊꯨꯝꯃꯒ ꯂꯣꯏꯅ ꯍꯥꯎꯕ ꯋꯥꯅꯤꯗ. ꯊꯨꯝꯃꯦ ꯃꯤꯟꯁ ꯍꯥꯎꯕꯅꯤꯅ. ꯊꯨꯝꯅ ꯍꯥꯎꯋꯦ ꯀꯥꯏꯅꯕꯗꯣ. ꯁꯨꯃꯥꯏꯅ ꯆꯥꯕꯁꯤꯅꯗꯤ ꯈ꯭ꯋꯥꯏ ꯅꯨꯡꯉꯥꯏꯌꯦꯕꯀꯣ ꯃꯌꯥꯝ. ꯑꯁꯦꯡꯕ. 하왜 ꯁꯤꯡꯖꯨꯅ ꯃꯔꯣꯝ ꯍꯥꯎꯋꯦꯕ. ꯌꯣꯡꯆꯥꯛꯁꯦ ꯍꯥꯎꯋꯦ ꯍꯥꯏꯕ. ꯄꯨꯛꯂꯥꯎꯕꯤꯅꯦ ꯉꯥꯁꯦ. ꯐꯖꯅ ꯍꯥꯎꯋꯦ. ꯎꯇꯤ ꯑꯁꯪꯕꯁꯦ. ꯍꯥꯎꯋꯦ. ꯂꯣꯏ ꯍꯩꯖꯜꯂꯒꯦ. ꯁꯨꯛ ꯌꯥꯝ ꯍꯥꯎꯕꯁꯤꯕꯨ. ꯃꯌꯥꯝ ꯑꯃꯨꯛꯀ ꯊꯣꯡꯉꯛꯈꯤꯅꯦ. ꯎꯇꯤ ꯑꯁꯪꯕ ꯍꯥꯏꯁꯦꯀꯣ ꯃꯌꯥꯝ ꯎꯇꯤ ꯑꯁꯪꯕꯁꯦ ꯈꯪꯗꯦ ꯒ꯭ꯔꯤꯟ ꯑꯣꯏꯈ꯭ꯔꯦ ꯍꯋꯥꯏ ꯊ꯭ꯔꯥꯛꯅ ꯇꯧꯕꯒꯤ. ꯀꯨꯀꯔꯗ ꯀꯥꯝꯗꯕꯒꯤ ꯃꯍꯥꯎ ꯑꯃ ꯂꯩ. ꯐꯔꯦ. ꯄꯨꯛꯂꯥꯎꯕꯤ ꯍꯥꯏꯁꯤꯅ ꯃꯕꯨꯛ ꯌꯥꯝ ꯂꯥꯎꯕ. ꯍꯥꯏꯖꯜꯂ. ꯅꯩꯔꯦ ꯅꯩꯔꯦ. ꯍꯋꯥꯏ ꯊ꯭ꯔꯥꯛ ꯃꯌꯥꯝꯁꯤꯒ. ꯉꯥ ꯃꯅꯨꯡꯗ ꯌꯥꯎꯕ ꯍꯋꯥꯏ ꯊ꯭ꯔꯥꯛꯁꯤꯒ ꯈꯨꯍꯥꯎ ꯑꯃ. ꯁꯥ ꯆꯥꯖꯗꯕ ꯃꯌꯥꯝꯒꯤ ꯏꯁꯄꯤꯁꯦꯜ ꯚꯤꯗꯤꯑꯣꯅꯤ ꯉꯁꯤꯒꯤ. ꯁꯥꯎꯕ ꯐꯔꯣꯀꯣ ꯀꯥꯏ. ꯑꯁ ꯍꯥꯎꯋꯦ ꯌꯥꯝꯅ. ꯂꯣꯏꯒꯤꯅꯤ ꯈꯟꯕꯗ ꯄꯥꯝꯃꯨꯏ ꯎꯇꯤꯁꯦ. ꯎꯇꯤꯁꯦ ꯌꯥꯝ ꯀꯟꯅ ꯃꯣꯔꯣꯛ ꯁꯥꯗꯦꯕꯀꯣ. ꯁꯤꯡꯖꯨꯁꯤꯒ ꯎꯇꯤꯁꯤꯒ ꯂꯣꯏꯔꯦ.
ꯑꯁ ꯍꯥꯎꯋꯦꯍꯦ ꯍꯥꯎꯋꯦꯍꯦ ꯃꯌꯥꯝ ꯃꯀꯣꯛꯁꯤꯗꯤ ꯎꯄꯥꯏ ꯂꯩꯇꯦ ꯁ꯭ꯋꯥꯏꯗ ꯆꯥꯅꯤꯡꯉꯥꯏ ꯆꯥꯕ ꯌꯥꯕꯒꯤ ꯂꯣꯏ ꯆꯥꯊꯣꯛꯑꯒꯦ ꯉꯥ ꯃꯀꯣꯛꯁꯦ ꯃꯀꯣꯛ ꯂꯕꯔꯒꯤꯗꯃꯛꯇ ꯆꯥꯔꯒꯦ ꯍꯥꯎꯔꯦꯍꯦ ꯍꯥꯎꯔꯦꯍꯦ háo hơn. Utíꯒꯤ ꯃꯍꯥꯎꯁꯦ ꯉꯁꯤꯗꯤ ꯄꯨꯔꯥ ꯁꯪꯒꯣꯝ ꯈꯦꯔꯅꯤ. ꯃꯊꯪꯒꯤ ꯎꯇꯤꯁꯤꯗꯤꯀꯣ ꯃꯌꯥꯝ ꯑꯩꯒꯤ ꯐꯦꯚꯣꯔꯥꯏꯠ ꯎꯇꯤ ꯇꯥꯔꯦ ꯃꯌꯥꯝ ꯁꯤꯒꯤ ꯍꯋꯥꯏ ꯊꯔꯥꯛ ꯑꯁꯪꯕꯒꯤꯅꯦ ꯎꯇꯤꯁꯦ ꯑꯩꯒꯤ ꯐꯦꯚꯣꯔꯥꯏꯠ ꯌꯥꯝ ꯍꯥꯎꯋꯦ. Loire. ꯃꯌꯥꯝ ꯉꯁꯤ ꯍꯤꯟꯖꯥꯡꯁꯦ ꯈꯨꯍꯥꯎ ꯑꯃ ꯉꯥ ꯁ꯭ꯇꯤꯝꯅ ꯃꯔꯣꯜ ꯑꯃ ꯑꯩ ꯎꯇꯤꯁꯤꯅ ꯃꯔꯣꯜ ꯑꯃ ꯃꯌꯥꯝ ꯑꯩꯒꯤ ꯐꯦꯚꯣꯔꯥꯏꯠ ꯎꯇꯤ ꯍꯥꯏꯇꯥꯔꯗꯤ ꯍꯋꯥꯏ ꯊꯔꯥꯛ ꯎꯇꯤ ꯑꯣꯏꯗꯣꯏꯅꯤꯀꯣ ꯃꯌꯥꯝ ꯈꯨꯍꯥꯎ ꯑꯃ ꯍꯥꯎꯋꯦ ꯑꯩ ꯁꯤ ꯃꯍꯥꯎꯁꯦ ꯌꯥꯝ ꯄꯥꯝꯃꯦ ꯃꯌꯥꯝ. ꯊꯦꯡꯛ ꯌꯨ ꯃꯌꯥꯝ ꯑꯩꯒꯤ ꯚꯤꯗꯤꯑꯣꯗ ꯃꯩꯇꯩ ꯍꯤꯟꯖꯥꯡ ꯆꯥꯔꯛꯑꯣ ꯑꯗꯨ ꯆꯥꯔꯛꯑꯣ ꯍꯥꯏꯕ ꯃꯌꯥꯝꯗꯣ ꯁꯥ ꯆꯥꯔꯛꯄꯩ ꯁꯥꯎꯕ ꯃꯌꯥꯝꯗꯣ ꯃꯌꯥꯝ ꯉꯁꯤ ꯐꯖꯅ ꯆꯥꯔꯕꯅꯦ. ꯑꯗꯣ ꯃꯊꯪ ꯚꯤꯗꯤꯑꯣꯗꯁꯨ ꯑꯃꯨꯛ ꯆꯥꯔꯛꯑꯒꯦ. ꯃꯊꯪ ꯚꯤꯗꯤꯑꯣ ꯊꯦꯡꯅꯔꯁꯦ.